ꯃꯌꯥꯝ, ꯑꯩꯅ ꯍꯧꯖꯤꯛ ꯁꯦꯝꯖꯔꯤꯁꯦ ꯃꯅꯤꯄꯨꯔꯤꯒꯤ, ꯃꯅꯤꯄꯨꯔꯤ ꯂꯦꯡꯒ꯭ꯋꯦꯖ 1, ꯂꯦꯡꯒ꯭ꯋꯦꯖ 1ꯗ ꯃꯅꯤꯄꯨꯔꯤ ꯑꯣꯏꯅ ꯂꯧꯕꯗꯣ, ꯑꯗꯨꯒꯤ ꯄꯦꯄꯔꯗꯨꯒꯤꯅꯦ ꯑꯩꯅ ꯍꯧꯖꯤꯛ ꯁꯦꯝꯖꯔꯛꯏꯁꯦ꯫ ꯍꯧꯔꯁꯦ ꯃꯌꯥꯝ, ꯃꯇꯝ ꯌꯥꯝ ꯃꯥꯡꯍꯟꯗꯕꯤꯗ꯫ ꯑꯟꯁꯔ ꯀꯤꯗꯣ ꯌꯦꯡꯅꯤꯡꯕꯒꯤ ꯃꯌꯥꯝꯅ ꯁꯦꯝꯃꯛꯑꯣ ꯍꯥꯏꯕꯅꯦꯕꯀꯣ꯫ ꯑꯗꯣ ꯑꯩ ꯍꯧꯖꯤꯛ ꯁꯦꯝꯖꯔꯒꯦ꯫ ꯀꯣꯏꯁꯟ ꯅꯝꯕꯔ 1ꯗ ꯌꯦꯡꯉꯣ, ꯁꯦꯠ꯫ ꯈꯨꯗꯝ ꯑꯁꯤ ꯕꯥꯎꯟ ꯔꯨꯠꯅꯤ, ꯃꯣꯗꯤꯐꯥꯏꯌꯔꯅꯤ, ꯐ꯭ꯔꯤ ꯃꯣꯔꯐꯤꯝꯅꯤ, ꯕꯥꯎꯟ ꯃꯣꯔꯐꯤꯝꯅꯤ꯫ ꯁꯤꯁꯦ ꯁꯦꯠ ꯍꯥꯏꯔꯤꯕ ꯄꯣꯠꯁꯦ ꯑꯩꯈꯣꯏꯒꯤ ꯁꯤꯒꯤ ꯄꯦꯁꯦꯖꯁꯤꯗ ꯍꯟꯖꯤꯟ ꯍꯟꯖꯤꯟ ꯄꯥꯔ ꯌꯥꯎꯗꯦꯕ, ꯁꯤ ꯗꯤꯐꯤꯀꯜꯠ ꯀꯣꯏꯁꯟ ꯑꯣꯏꯗꯣꯏꯅꯦꯕ꯫ ꯑꯗꯣ ꯁꯦꯠ ꯍꯥꯏꯔꯤꯁꯦ ꯔꯦꯗꯤꯑꯣ ꯀꯔꯤ ꯀꯔꯥ ꯃꯇꯥꯡ ꯈꯔ ꯄꯟꯕꯁꯤꯗ ꯑꯩꯈꯣꯏꯅ ꯔꯦꯗꯤꯑꯣꯒꯤ ꯁꯦꯠꯀꯤ ꯃꯇꯥꯡꯗꯨ ꯑꯣꯏꯗꯣꯏꯔꯥ ꯍꯥꯏꯅ ꯌꯥꯎꯕ꯭ꯔꯥꯅ ꯊꯤꯕꯅꯦ꯫ ꯑꯗꯣ ꯁꯦꯠꯇꯪ ꯍꯥꯏꯔꯒꯗꯤ ꯑꯥꯔꯊ ꯑꯃ ꯈꯪꯗ꯭ꯔꯦꯗꯅ꯫ ꯑꯗꯨꯅ ꯁꯤꯁꯦ ꯕꯥꯎꯟ ꯃꯣꯔꯐꯤꯝ ꯑꯣꯏꯗꯣꯏꯅꯦ, ꯅꯝꯕꯔ 4ꯁꯦ꯫ ꯁꯤꯁꯦ ꯃꯥꯜꯂꯦ꯫ ꯑꯗꯣ ꯁꯣꯏꯔꯝꯕꯁꯨ ꯌꯥꯏ, ꯑꯩ ꯁꯤꯃꯗꯤ ꯗꯤꯐꯤꯀꯜꯠ ꯀꯣꯏꯁꯟ ꯑꯣꯏꯔꯦ, ꯈꯪꯗ꯭ꯔꯦꯕꯀꯣ꯫ ꯑꯗꯣ ꯑꯩꯒꯤ ꯑꯣꯏꯅꯗꯤ ꯕꯦꯁ ꯑꯣꯞꯁꯟꯁꯦ ꯕꯥꯎꯟ ꯃꯣꯔꯐꯤꯝꯁꯦ ꯑꯣꯏꯅ ꯈꯜꯂꯅꯤꯕ꯫ 92ꯒꯤꯗ, 1995ꯀꯤ ꯐꯦꯕ꯭ꯔꯨꯋꯥꯔꯤꯒꯤ ꯃꯃꯥꯡ ꯐꯥꯎꯕꯗ ꯇꯦꯂꯤꯀꯥꯁ ꯃꯇꯝꯁꯦ ꯆꯌꯣꯜ ꯑꯃꯗ ꯅꯣꯡꯃꯈꯛ ꯁꯟꯗꯣꯛꯂꯝꯃꯤ꯫ ꯅꯣꯡꯃꯈꯛ ꯁꯟꯗꯣꯛꯄ ꯃꯇꯝ ꯑꯃꯈꯛꯇꯤ ꯌꯥꯎꯔꯤꯗꯅꯀꯣ꯫ ꯑꯗꯨꯗ ꯅꯣꯡꯃꯥꯏꯖꯤꯡ ꯌꯥꯎꯈꯤꯗꯦ, ꯁꯒꯣꯜꯁꯦꯟ ꯌꯥꯎꯈꯤꯗꯦ, ꯅꯤꯡꯊꯧꯀꯥꯕ ꯌꯥꯎꯈꯤꯗꯦꯕꯀꯣ꯫ ꯑꯁꯤꯗ ꯊꯥꯡꯖꯁꯦ ꯌꯥꯎꯈꯤꯗꯅ, ꯑꯁꯤ ꯊꯥꯡꯖ ꯑꯗꯨꯝ ꯈꯣꯠꯂꯣ, ꯈꯣꯠꯈ꯭ꯔꯦ꯫ ꯑꯗꯩꯗꯤ ꯇꯦꯂꯤꯄ꯭ꯂꯦ ꯏꯟꯁꯄꯦꯛꯁꯟꯒꯤ ꯗꯥꯏꯔꯦꯛ ꯄꯤꯈꯤꯕ ꯃꯤꯑꯣꯏꯗꯤ ꯀꯅꯥꯅꯣ ꯍꯥꯏꯁꯦ꯫ ꯏꯟꯁꯄꯦꯛꯁꯟ ꯍꯥꯏꯁꯦ, ꯑꯩꯈꯣꯏꯁꯦ ꯁꯨꯝ ꯁꯨꯝ ꯄꯥꯊꯔꯛꯑꯦ, ꯑꯗꯨꯒ ꯁꯤꯒꯤ ꯊꯥꯡꯖꯒꯤ ꯃꯄꯥꯁꯤꯐꯥꯎ ꯌꯧꯔꯦꯕꯀꯣ꯫ ꯌꯧꯔꯒꯗꯤ ꯃꯊꯪ ꯍꯪꯉꯛꯏꯕ ꯀꯣꯏꯁꯟꯁꯤ ꯃꯈꯥ ꯇꯥꯔꯛꯄꯁꯤꯗꯒꯤ ꯍꯪꯉꯛꯇꯧꯕ ꯁꯨꯝ ꯃꯥꯟꯕꯅꯦꯕ ꯑꯩꯈꯣꯏ ꯃꯥꯏꯟꯁꯦ꯫ ꯑꯗꯨꯕꯨ ꯁꯤꯐꯧ, ꯁꯤꯒꯤ ꯃꯄꯥꯁꯤꯗꯒꯤ ꯀꯣꯏꯁꯟ ꯍꯪꯉꯝꯃꯦ ꯍꯥꯏꯔꯒ ꯐꯠ ꯂꯥꯎ ꯆꯣꯡꯈꯠꯂꯀꯥꯟꯗ ꯐ꯭ꯔꯟꯁꯤꯗꯒꯤ ꯑꯃꯨꯛ ꯍꯪꯉꯛꯄꯅꯦꯕ꯫ ꯑꯁꯤꯅ ꯃꯣꯏꯅ ꯑꯩꯈꯣꯏꯗ ꯇꯦꯁ ꯇꯧꯔꯤꯁꯦ ꯀꯩꯅꯣ ꯍꯥꯏꯀꯥꯟꯗ, ꯑꯩꯈꯣꯏꯒꯤ ꯈꯤꯇꯪ ꯍꯥꯌꯔ ꯂꯦꯚꯦꯜꯒꯤ ꯀꯝꯄ꯭ꯔꯤꯍꯦꯟꯁꯟꯅꯤꯗꯅꯀꯣ꯫ ꯑꯩꯈꯣꯏꯅ ꯒ꯭ꯔꯦꯖꯨꯋꯦꯠ ꯂꯦꯚꯦꯜꯒꯤꯗ ꯌꯦꯡꯉꯛꯄꯅꯤꯅ ꯄꯥꯔꯤꯕ ꯄꯣꯠꯁꯤ ꯐꯖꯅ ꯄꯥꯕ ꯉꯝꯕ꯭ꯔꯥ, ꯐꯖꯅ ꯂꯧꯁꯤꯟꯕ ꯉꯝꯕ, ꯍꯥꯏꯗꯤ 10ꯒꯤ ꯂꯦꯚꯦꯜ, 12ꯀꯤ ꯂꯦꯚꯦꯜ ꯅꯠꯇꯕꯤꯗꯀꯣ, ꯃꯊꯛꯇ ꯄꯥꯈꯤꯕ, ꯃꯈꯥꯗ ꯄꯥꯈꯤꯕ, ꯀꯨꯝꯊꯔꯁꯨ ꯀꯥꯈꯠꯂꯁꯨ ꯁꯠ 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 ꯄꯥꯔꯒ ꯔꯤꯗꯤꯡꯒꯤ ꯀꯩꯅꯣꯗꯣ ꯐꯖꯅ ꯂꯩꯕ ꯉꯝꯃꯕ꯭ꯔꯥ, ꯑꯦꯕꯤꯂꯤꯇꯤꯗꯣ ꯑꯗꯨ ꯌꯦꯡꯉꯤꯅꯦꯕ꯫ ꯑꯗꯨꯗꯨꯅ ꯁꯤꯗꯩ ꯑꯃꯨꯛ ꯁꯥꯠꯂꯛꯀꯅꯤ, ꯃꯈꯥꯗꯩ ꯑꯃꯨꯛ ꯁꯥꯠꯆꯟꯒꯅꯤ, ꯍꯪꯈꯤꯕꯗꯣ ꯑꯃꯨꯛ ꯄꯥꯕꯗ ꯆꯥꯎꯔꯥꯛꯄ ꯀꯩꯅꯣꯝꯃ ꯂꯧꯁꯜꯂꯒ ꯍꯪꯕ ꯉꯝꯕ꯭ꯔꯥ ꯍꯥꯏꯗꯣ ꯌꯦꯡꯕꯅꯦꯕ꯫ ꯑꯗꯨꯗꯨꯅꯅꯤ ꯃꯣꯏꯅ ꯇꯧꯔꯤꯕꯁꯦ, ꯀꯣꯏꯁꯟꯒꯤ ꯁꯤꯀ꯭ꯋꯦꯟꯁꯀꯁꯦ ꯏꯀꯥꯏ ꯀꯥꯏꯍꯜꯂꯤꯁꯤꯀꯣ꯫ ꯅꯠꯇ꯭ꯔꯗꯤ ꯏꯔꯥꯏ ꯂꯥꯏꯅ ꯑꯩꯈꯣꯏꯅ ꯑꯗꯨꯝ ꯐꯪꯗꯣꯏꯅꯦꯕ꯫ ꯑꯗꯨꯅ ꯇꯦꯂꯤꯄ꯭ꯂꯦ ꯏꯟꯁꯄꯦꯛꯁꯟꯒꯤ ꯗꯥꯏꯔꯦꯛꯁꯟ ꯄꯤꯈꯤꯕ ꯃꯤꯑꯣꯏꯗꯤ ꯍꯥꯏꯁꯦ ꯀꯗꯥꯏꯗꯅꯣ ꯌꯦꯡꯁꯤꯗ꯫ ꯏꯟꯁꯄꯦꯛꯁꯟ ꯍꯥꯏꯔꯤꯕ ꯑꯁꯤꯅꯤ, ꯁ꯭ꯀ꯭ꯔꯤꯞ ꯔꯥꯏꯇꯔꯅ ꯑꯦꯂꯥꯡꯕꯝ ꯗꯤꯅꯃꯅꯤꯅꯤ, ꯗꯥꯏꯔꯦꯛꯁꯟꯅ ꯄꯍꯥꯔꯤ꯫ ꯑꯗꯨꯗꯤ ꯄꯍꯥꯔꯤ ꯇꯥꯔꯦꯀꯣ, 4ꯗ ꯇꯥꯔꯦꯀꯣ, 4 ꯄꯍꯥꯔꯤ꯫ ꯑꯁꯤꯁꯦ ꯑꯩꯗꯤ ꯃꯅꯤꯄꯨꯔꯤꯁꯦ ꯄꯦꯄꯔ 2 ꯑꯣꯏꯅ ꯂꯧꯕꯅꯦꯕ, ꯄꯦꯄꯔ 2 ꯑꯣꯏꯅ ꯂꯧꯕꯅꯦ꯫ ꯑꯗꯨꯗꯨꯅ ꯑꯩꯒꯤꯗꯤ ꯁꯤꯁꯦ ꯑꯦꯇꯦꯝ ꯇꯧꯗꯦꯕ, ꯐ꯭ꯔꯤꯗ ꯊꯥꯗꯣꯛꯑꯝꯕꯅꯦꯕ꯫ ꯑꯗꯣ ꯑꯩ ꯃꯌꯥꯝꯅ ꯁꯦꯝꯃꯛꯑꯣꯅ ꯍꯥꯏꯕꯗꯨꯗ ꯑꯩ ꯁꯤꯁꯦ ꯁꯦꯝꯃꯤꯅꯦꯕꯀꯣ꯫ ꯃꯌꯥꯝꯅ ꯁꯤ ꯁꯦꯝꯕꯤꯔꯛꯑꯣ ꯍꯥꯏꯕꯒꯤ ꯀꯥꯟꯅꯕ ꯑꯃꯁꯨ ꯂꯩ, ꯑꯩꯅ ꯈꯪꯉꯝꯗꯕ ꯑꯃ ꯈꯪꯉꯦꯕꯀꯣ꯫ ꯀꯩꯒꯤꯅꯣ ꯍꯥꯏꯀꯥꯟꯗ ꯂꯦꯡꯒ꯭ꯋꯦꯖ 1ꯁꯦ, ꯁꯤ ꯂꯦꯡꯒ꯭ꯋꯦꯖ 1ꯁꯦ ꯀꯝꯄ꯭ꯔꯤꯍꯦꯟꯁꯟꯁꯤ ꯅꯠꯇꯕ ꯑꯇꯩ ꯀꯣꯏꯁꯟ ꯂꯥꯛꯏꯗꯣ, ꯑꯗꯨꯗꯣ ꯀꯩꯗꯧꯒꯦ ꯍꯥꯏ ꯀꯥꯟꯗ ꯏꯪꯂꯤꯁꯀꯤ ꯀꯩꯅꯣꯗꯨꯒ, ꯏꯪꯂꯤꯁꯀꯤ 2ꯗꯨꯒ ꯀꯣꯏꯁꯟꯁꯦ ꯆꯞ ꯃꯥꯟꯅꯕꯩ ꯋꯥꯅꯦ꯫ ꯍꯥꯏꯗꯤ ꯇ꯭ꯔꯥꯟꯁꯂꯦꯠ ꯇꯧꯅꯔꯒ ꯇꯧꯅꯔꯝꯕꯅꯦꯕ꯫ ꯇ꯭ꯔꯥꯟꯁꯂꯦꯁꯟ ꯇꯧꯔꯒ ꯀꯣꯏꯁꯟꯁꯦ ꯍꯪꯉꯦꯗꯤ ꯈꯪꯕ, ꯑꯗꯣ ꯀꯗꯥꯏꯗ ꯍꯪꯉꯤꯅꯣꯗꯣ ꯑꯩ ꯈꯪꯗꯦꯕ꯫ ꯑꯗꯨꯅ ꯂꯦꯡꯒ꯭ꯋꯦꯖ 1ꯁꯨ 2ꯁꯨ, ꯏꯪꯂꯤꯁꯀꯤꯁꯨ ꯂꯦꯡꯒ꯭ꯋꯦꯖ 1 2, ꯃꯅꯤꯄꯨꯔꯤꯒꯤꯁꯨ ꯂꯦꯡꯒ꯭ꯋꯦꯖ 1 2, ꯑꯅꯤꯃꯛ ꯑꯅꯤꯃꯛ ꯑꯩꯈꯣꯏꯗ ꯁꯨꯝ ꯊꯥꯔꯒꯗꯤ ꯈꯪꯗꯤ ꯈꯪꯗꯧꯕ ꯄꯣꯠꯅꯦꯕ꯫ ꯑꯗꯨꯅ ꯃꯌꯥꯝꯅ ꯁꯤ ꯁꯦꯝꯕꯤꯔꯛꯑꯣ ꯍꯥꯏꯕꯒꯤ ꯀꯥꯟꯅꯕ ꯑꯃꯗꯤ ꯁꯤꯁꯦ ꯑꯩ ꯈꯪꯉꯦꯕꯀꯣ꯫ ꯔꯤꯗꯤꯡ ꯀꯝꯄ꯭ꯔꯤꯍꯦꯟꯁꯟꯁꯤꯕꯨꯗꯤ ꯃꯥꯟꯅꯔꯔꯣꯏꯗꯅ, ꯑꯗꯨꯒ ꯉꯁꯥꯏꯒꯤ ꯑꯇꯩ ꯑꯇꯩ ꯀꯣꯏꯁꯟ ꯍꯪꯉꯤꯗꯨꯗꯤ ꯑꯁꯣꯝꯒꯤ ꯏꯪꯂꯤꯁꯀꯤ 1 2 ꯌꯥꯎꯔꯤꯗꯨꯗ ꯁꯤꯁꯤꯅ 1 ꯑꯣꯏꯔꯃꯤꯅ ꯑꯁꯣꯝꯒꯤ 2ꯗꯨꯒ ꯑꯃꯨꯛ ꯃꯥꯟꯅꯍꯟꯕ ꯍꯥꯏꯇꯥꯔꯦꯀꯣ꯫ ꯑꯩ ꯍꯣꯔꯦꯟ ꯎꯠꯂꯛꯀꯦ, ꯑꯗꯨ ꯍꯣꯔꯦꯟ ꯍꯧꯔꯀꯥꯟꯗ ꯎꯠꯂꯛꯀꯦ꯫ 94ꯒꯤꯁꯦ, DD annual award 2002 ꯐꯪꯈꯤꯕ ꯇꯦꯂꯤꯄ꯭ꯂꯦꯒꯤ ꯑꯏꯕꯗꯤ, ꯁꯤꯁꯦ ꯁꯤꯀ꯭ꯋꯦꯟꯁ ꯑꯃ ꯄꯤꯔꯤꯕꯀꯣ꯫ ꯁꯤꯗ ꯌꯥꯎꯔꯤꯁꯦ ꯌꯦꯡꯉꯨ꯫ ꯃꯊꯪꯁꯤꯠꯅ ꯍꯥꯏꯗꯤ ꯔꯦꯁꯄꯦꯛꯇꯤꯞꯂꯤꯅꯦꯕ꯫ ꯑꯗꯨꯅ ꯅꯝꯕꯔ 1ꯗ ꯁꯤꯗꯩ ꯄꯥꯔ ꯌꯦꯡꯗꯣꯏꯅꯤꯀꯣ, ꯁꯤꯗꯒꯤ ꯌꯦꯡꯁꯦ, ꯄꯥꯔ ꯌꯦꯡꯗꯣꯏꯅꯤ꯫ ꯑꯔꯥꯝꯕꯝ ꯁꯃꯔꯦꯟꯗ꯭ꯔ, ꯑꯦ ꯁꯃꯔꯦꯟꯗ꯭ꯔ, ꯏꯁꯣꯔꯅ ꯈꯪꯁꯅꯨ꯫ ꯅꯝꯕꯔ 2, ꯅꯟꯗꯀꯨꯃꯥꯔ꯫ ꯊꯣꯏꯕꯤ꯫ ꯁꯤ ꯏꯊꯣꯛꯇꯣꯏꯅꯤꯀꯣ꯫ 3 ꯏꯊꯣꯛꯄꯅ ꯈ꯭ꯋꯥꯏ ꯐꯩ, ꯃꯔꯝꯗꯤ ꯀꯣꯏꯁꯟ ꯑꯅꯤ ꯑꯍꯨꯝ ꯍꯪꯉꯦꯕꯀꯣ꯫ ꯑꯗꯩꯗꯤ ꯈꯨꯟꯗꯣꯡꯕꯝ ꯕ꯭ꯔꯣꯖꯦꯟꯗ꯭ꯔ, ꯈꯨꯟꯗꯣꯡꯕꯝ ꯕ꯭ꯔꯣꯖꯦꯟꯗ꯭ꯔ, ꯑꯋꯥꯡꯕ ꯆꯤꯡꯒꯤꯊꯦꯜ꯫ ꯃꯊꯪꯁꯤꯅ DD annual award 2002ꯁꯦ ꯃꯥꯅ ꯐꯪꯈ꯭ꯔꯦ, ꯐꯥꯔꯁꯀꯤ ꯑꯥꯔꯝꯁ ꯃꯦꯗꯜꯁꯤꯅ꯫ ꯑꯗꯨꯒ ꯐꯦꯕ꯭ꯔꯨꯋꯥꯔꯤ 2003, ꯐꯦꯕ꯭ꯔꯨꯋꯥꯔꯤ 2003, ꯁꯨꯃꯥꯏꯅ ꯏꯊꯣꯛꯄꯅ ꯐꯔꯅꯤ ꯁꯤ ꯀꯣꯏꯁꯟꯁꯤ ꯑꯣꯏꯅꯗꯤ꯫ ꯑꯗꯒꯤ ꯁꯦꯞꯇꯦꯝꯕꯔ 2003, ꯁꯦꯞꯇꯦꯝꯕꯔ 2003꯫ ꯑꯗꯨꯅ DD annual award 2002 ꯍꯥꯏꯔꯒꯗꯤ 2002ꯒꯤꯗꯤ ꯑꯥꯔꯝꯁ ꯃꯦꯗꯜ ꯁꯤꯁꯦ 4 ꯂꯥꯛꯑꯅꯤ, ꯏꯊꯣꯛꯑꯒꯗꯤ ꯂꯥꯏꯔꯛꯑꯅꯦꯕꯀꯣ꯫ ꯗꯦꯂꯤ ꯄ꯭ꯂꯦ, ꯃꯁꯤꯗ ꯁꯤꯂꯦꯕꯜ ꯀꯌꯥ ꯌꯥꯎꯕꯒꯦ? ꯗꯦꯂꯤ ꯄ꯭ꯂꯦ ꯍꯥꯏꯔꯤꯁꯤꯗ ꯁꯤꯂꯦꯕꯜ ꯀꯌꯥ ꯌꯥꯎꯕꯒꯦ ꯍꯥꯏ꯫ ꯇꯦ, ꯂꯤ, ꯄ꯭ꯂꯦ, ꯑꯍꯨꯝ ꯌꯥꯎꯔꯦ꯫ ꯃꯊꯪ ꯀꯣꯏꯁꯟ ꯂꯥꯛꯀꯦ꯫ ꯇꯦꯂꯤꯄ꯭ꯂꯦ ꯍꯥꯏꯕꯁꯤ, ꯇꯦꯂꯤꯄ꯭ꯂꯦ ꯍꯥꯏꯁꯤ ꯏꯪꯂꯤꯁꯀꯤ ꯂꯣꯟꯅꯤꯗꯅ, ꯇꯦꯂꯤꯚꯤꯖꯟ ꯄ꯭ꯂꯦ ꯍꯥꯏꯕꯅꯦꯕ꯫ ꯑꯇꯩ ꯂꯣꯟꯗꯒꯤ ꯃꯑꯣꯡ ꯍꯣꯡꯗꯕ ꯋꯥꯍꯩꯅꯤ ꯍꯥꯏꯕꯁꯤꯅ ꯈ꯭ꯋꯥꯏꯗꯒꯤ ꯆꯥꯟꯅꯕ ꯃꯥꯜꯂꯦꯀꯣ꯫ DD annual award 2003 September ꯐꯪꯈꯤꯕ ꯇꯦꯂꯤꯄ꯭ꯂꯦ ꯑꯗꯨꯗꯤ ꯁꯤꯅ 2003 ꯁꯦꯞꯇꯦꯝꯕꯔ ꯍꯥꯏꯈ꯭ꯔꯦꯀꯣ꯫ ꯑꯩꯅ ꯁꯤꯗ ꯇꯧꯕꯁꯦ ꯁꯤ KS ꯕ꯭ꯔꯣꯖꯦꯟꯗ꯭ꯔꯒꯤ ꯑꯋꯥꯡꯕ ꯀꯩꯅꯣꯝ ꯍꯥꯏꯔꯦ, ꯁꯤ ꯌꯦꯡꯁꯦꯀꯣ꯫ ꯑꯋꯥꯡꯕ ꯆꯤꯡꯒꯤꯊꯦꯜ ꯅꯝꯕꯔ 2 ꯈꯣꯠꯂꯦꯀꯣ꯫ ꯄ꯭ꯔꯣꯁꯤꯅꯤꯌꯝ ꯊꯤꯌꯦꯇꯔꯒꯤ ꯄꯤꯛꯆꯔꯥꯏꯖꯦꯁꯟ ꯑꯗꯨꯃꯛ ꯑꯣꯏꯔꯒꯁꯨ ꯅꯣꯔꯃꯦꯜ ꯇꯣꯟꯗ ꯐꯣꯡꯗꯣꯛꯍꯟꯕꯅꯤ꯫ ꯃꯊꯛꯀꯤꯁꯤꯗ ꯂꯣꯟꯌꯥꯟ ꯅꯠꯇꯕ ꯋꯥꯍꯩ ꯀꯌꯥ ꯌꯥꯎꯕꯒꯦ ꯍꯥꯏ꯫ ꯁꯤꯗ ꯌꯦꯡꯁꯤ, ꯄ꯭ꯔꯣꯁꯤꯅꯤꯌꯝ ꯂꯣꯟ ꯑꯇꯣꯞꯄꯅꯤ, ꯂꯣꯟꯌꯥꯟꯅꯤ, ꯊꯤꯌꯦꯇꯔ, ꯄꯤꯛꯆꯔꯥꯏꯖꯦꯁꯟ ꯂꯣꯟ ꯑꯗꯨꯃꯛ ꯑꯃ ꯂꯩꯔꯦ, ꯑꯣꯏꯔꯒꯁꯨ ꯑꯃ ꯂꯩꯔꯦ, ꯅꯣꯔꯃꯦꯜ ꯏꯪꯂꯤꯁ ꯂꯣꯟꯅꯤ, ꯇꯣꯟ ꯏꯪꯂꯤꯁ ꯂꯣꯟꯅꯤ, ꯐꯣꯡꯗꯣꯛꯍꯟꯕꯅꯤ, 3, ꯑꯍꯨꯝ, ꯁꯤ ꯈꯣꯠꯈ꯭ꯔꯦ꯫ DDK ꯏꯝꯐꯥꯜꯒꯤ ꯑꯍꯥꯟꯕ ꯇꯦꯂꯤꯄ꯭ꯂꯦ ꯑꯁꯤ, DDK ꯏꯝꯐꯥꯜꯒꯤ ꯑꯍꯥꯟꯕ ꯇꯦꯂꯤꯄ꯭ꯂꯦ ꯑꯁꯤ, ꯁꯤꯁꯨ ꯂꯩꯔꯒ ꯍꯪꯉꯦꯕ, ꯕꯣꯡ ꯂꯥꯎꯅ ꯇꯥꯕ ꯄꯣꯠ ꯅꯠꯇꯦꯕ꯫ ꯌꯦꯡꯁꯤꯀꯣ, ꯑꯍꯥꯟꯕ ꯇꯦꯂꯤꯄ꯭ꯂꯦ ꯍꯥꯏꯁꯦ ꯌꯦꯡꯁꯤꯀꯣ, ꯑꯝꯇ ꯌꯦꯡꯁꯤꯀꯣ꯫ DDK ꯏꯝꯐꯥꯜꯒꯤ ꯇꯦꯂꯤꯚꯤꯖꯟ ꯗ꯭ꯔꯃꯥ ꯍꯥꯏꯅ ꯍꯥꯏꯗ꯭ꯔꯥ? ꯇꯦꯂꯤꯚꯤꯖꯟ ꯗ꯭ꯔꯃꯥ ꯑꯗꯨ ꯏꯟꯁꯄꯦꯛꯁꯟꯁꯤ ꯑꯣꯏꯗꯣꯏꯅꯦꯕ ꯁꯤ꯫ ꯑꯗꯨ ꯁꯤꯗꯁꯨ ꯑꯃ ꯌꯥꯎꯔꯤꯕ ꯈꯔ ꯄꯣꯏꯂꯥ ꯇꯥꯔꯤꯛ ꯍꯥꯏꯅ, ꯄꯣꯏꯂꯥ ꯇꯥꯔꯤꯛꯁꯦ ꯗꯨꯔꯗꯔꯁꯟ ꯗ ꯃꯅꯤꯄꯨꯔꯤ ꯊꯧꯔꯝꯅ 19 ꯐꯦꯕ꯭ꯔꯨꯋꯥꯔꯤꯗꯒꯤ ꯄꯨꯡ 1ꯒꯤ ꯃꯇꯝ ꯐꯪꯕ ꯍꯧꯔꯛꯄꯗꯤ ꯈꯨꯗꯣꯡꯆꯥꯕ ꯑꯣꯏꯅ ꯆꯍꯤꯁꯤꯒꯤ ꯃꯦ ꯇꯥꯡ 11ꯗ ꯄꯨꯡ 1ꯒꯤ ꯑꯣꯏꯕ ꯑꯍꯥꯟꯕ ꯇꯦꯂꯤꯄ꯭ꯂꯦ꯫ ꯄꯨꯡ 1ꯒꯤ ꯑꯣꯏꯕ ꯑꯍꯥꯟꯕ ꯇꯦꯂꯤꯄ꯭ꯂꯦ꯫ ꯀꯣꯏꯁꯟꯅ ꯍꯪꯉꯤꯅ ꯄꯣꯏꯂꯥ ꯇꯥꯔꯤꯛꯁꯤꯁꯨ ꯃꯥꯟꯗꯣꯏꯅꯦꯕ, ꯑꯗꯨꯕꯨ ꯁꯤꯁꯤ ꯑꯣꯏꯗꯣꯏꯅꯦꯕ ꯏꯟꯁꯄꯦꯛꯁꯟꯁꯤ꯫ ꯃꯥꯏ ꯈꯨꯍꯪꯁꯤ ꯌꯦꯡꯉꯨ, ꯀꯣꯏꯁꯟ ꯈꯨꯍꯪꯁꯤ ꯌꯦꯡꯉꯨ꯫ 99ꯒꯤ꯫ DDK ꯏꯝꯐꯥꯜꯒꯤ ꯑꯣꯏꯅ ꯍꯪꯉꯛꯄꯅꯤꯅ ꯏꯟꯁꯄꯦꯛꯁꯟꯁꯤꯅ ꯑꯣꯏꯗꯣꯏꯅꯤꯀꯣ, 3꯫ ꯑꯗꯩꯗꯤ ꯑꯃꯨꯛ ꯁꯩꯔꯦꯡ ꯃꯇꯦꯛ ꯑꯃ ꯄꯤꯔꯦ꯫ ꯃꯌꯨꯝ ꯃꯣꯏꯔꯥꯡ ꯃꯥꯏꯀꯩꯗ ꯌꯥꯀꯩꯕ ꯄꯣꯝꯕꯤ ꯆꯛꯇꯤ, ꯃꯣꯅꯨ ꯇꯥꯂꯣꯏ ꯃꯔꯨꯝꯕꯤ ꯑꯇꯣꯝꯕꯤꯅ ꯑꯣꯏꯈꯤ꯫ ꯑꯩꯒꯤ ꯀꯩꯅꯣꯁꯤꯁꯨ ꯂꯦꯡꯉꯦꯕ ꯌꯥꯝꯅ, ꯚꯤꯗꯤꯑꯣ ꯅꯝꯕꯗ ꯌꯥꯝꯅ ꯅꯨꯡꯉꯥꯏꯇꯦꯕ꯫ ꯚꯤꯗꯤꯑꯣꯁꯤ ꯃꯌꯥꯝꯅ ꯅꯝꯃꯣ ꯍꯥꯏꯕꯗꯣ ꯑꯩ ꯅꯝꯅꯤꯡꯉꯦ ꯁꯦꯔꯤꯌꯁꯇ꯫ ꯑꯗꯣ ꯂꯣꯛꯇꯥꯛ ꯎꯊꯨꯝ ꯈꯣꯟꯅꯧꯆꯥ ꯐꯨꯝꯕꯤ ꯁꯣꯏꯔꯦꯟ ꯌꯥꯡꯕꯤꯗ ꯆꯦꯛꯂꯥꯅ ꯇꯨꯝ ꯇꯨꯝ ꯌꯥꯀꯩꯅꯩ꯫ ꯆꯦꯛꯂꯥ ꯈꯣꯟꯖꯦꯜ ꯇꯥꯕꯗ ꯃꯌꯨꯝ ꯀꯦꯒꯦ ꯃꯣꯏꯔꯥꯡꯅ ꯏꯅꯨꯡ ꯉꯥꯜꯂꯦ ꯈꯪꯅꯈꯤ꯫ ꯏꯅꯨꯡ ꯉꯥꯜꯂꯦ ꯍꯥꯏꯕꯗꯤ ꯍꯥꯏꯅ ꯁꯩꯔꯦꯡꯁꯤꯁꯨ ꯌꯦꯡꯉꯣꯕ, ꯈꯤꯇꯪ ꯍꯥꯌꯔ ꯂꯦꯚꯦꯜꯒꯤ ꯁꯩꯔꯦꯡ ꯑꯣꯏꯗꯣꯏꯅꯦꯕ ꯁꯦ꯫ ꯏꯆꯝ ꯆꯝꯅ ꯗꯣꯡ ꯗꯣꯡ ꯉꯥꯡꯕ ꯁꯩꯔꯦꯡꯗꯣ ꯅꯠꯇꯦꯕ꯫ ꯍꯥꯏꯗꯤ ꯈꯝꯕ ꯊꯣꯏꯕꯤ ꯃꯇꯝꯒꯤ ꯂꯣꯟ ꯑꯔꯤꯕ, ꯈꯨꯅꯨꯡ ꯂꯣꯟ ꯍꯥꯏꯒꯗ꯭ꯔꯥ, ꯈꯨꯅꯨꯡ ꯂꯣꯟꯆꯠ ꯍꯥꯏꯒꯗ꯭ꯔꯥ, ꯑꯗꯨ ꯑꯣꯏꯗꯣꯏꯅꯦꯕ꯫ ꯏꯅꯨꯡ ꯉꯥꯜꯂꯦ ꯍꯥꯏꯕꯗꯤ ꯅꯝꯕꯔ 1ꯅ ꯅꯨꯃꯤꯠ ꯊꯣꯔꯛꯂꯦ꯫ ꯏꯅꯨꯡ ꯉꯥꯜꯂꯦ, ꯅꯨꯃꯤꯠ ꯊꯣꯔꯛꯂꯦ꯫ ꯁꯤ ꯑꯣꯏꯗꯣꯏꯔꯥ? ꯑꯃꯝꯕ ꯃꯥꯡꯈ꯭ꯔꯦ꯫ ꯑꯃꯝꯕ ꯃꯥꯡꯈ꯭ꯔꯦꯗ ꯏꯅꯨꯡ ꯉꯥꯜꯂꯦꯗꯤ ꯀꯩꯁꯨ ꯍꯥꯏꯔꯔꯣꯏ꯫ ꯅꯣꯡ ꯉꯥꯜꯂꯦ ꯁꯤꯅ ꯈ꯭ꯋꯥꯏ ꯆꯥꯟꯅꯕ ꯃꯥꯜꯂꯤ꯫ ꯅꯣꯡ ꯉꯥꯟꯐꯨꯡ ꯉꯥꯟꯐꯨꯡ ꯇꯧꯔꯛꯂꯦ ꯁꯤꯗ ꯏꯅꯨꯡ ꯉꯥꯜꯂꯦ ꯍꯥꯏꯕꯗꯤ ꯍꯥꯏꯔꯔꯣꯏ꯫ ꯉꯥꯜꯂꯦ ꯍꯥꯏꯕ ꯑꯃ ꯌꯥꯎꯔꯤꯕꯅꯤꯅ꯫ ꯅꯨꯃꯤꯠ ꯊꯣꯔꯛꯂꯦꯗꯁꯨ ꯏꯅꯨꯡ ꯉꯥꯜꯂꯦꯅ ꯍꯥꯏꯕꯁꯤ ꯃꯥꯟꯅꯔꯞ ꯃꯥꯟꯅꯔꯞ ꯂꯣꯏ ꯆꯤꯡꯅꯍꯜꯂꯒ ꯈ꯭ꯋꯥꯏ ꯆꯥꯟꯅꯕꯗꯣ ꯁꯤ ꯈꯜꯍꯟꯗꯣꯏꯅꯤ꯫ ꯅꯣꯡ ꯉꯥꯜꯂꯦꯁꯦ꯫ ꯅꯣꯡ ꯉꯥꯜꯂꯦ꯫ ꯀꯣꯏꯁꯟ ꯅꯝꯕꯔ 101꯫ ꯃꯔꯨꯝꯕꯤ, ꯀꯣꯏꯁꯟ ꯅꯝꯕꯔ 1꯫ ꯃꯔꯨꯝꯕꯤ ꯍꯥꯏꯕ ꯋꯥꯍꯩꯁꯤ ꯂꯣꯟꯌꯥꯟ ꯑꯃꯒ ꯂꯣꯟꯌꯥꯟ ꯅꯠꯇꯕ ꯑꯃꯒꯤ ꯀꯝꯄꯥꯎꯟ ꯋꯥꯔꯗꯅꯤ꯫ ꯀꯝꯄꯥꯎꯟ ꯋꯥꯔꯗꯅꯤ꯫ ꯋꯥꯍꯩ ꯑꯅꯤ ꯁꯝꯖꯟꯅꯔꯒ ꯁꯦꯝꯃꯛꯄ ꯑꯃꯠꯇ ꯅꯠꯇꯦ, ꯂꯣꯟꯌꯥꯟꯅꯤ꯫ ꯂꯣꯟꯌꯥꯟ ꯅꯠꯇꯦ꯫ ꯁꯤꯁꯦ ꯂꯣꯟꯌꯥꯟ ꯅꯠꯇꯦ ꯍꯥꯏꯅ ꯂꯧꯋꯦ ꯑꯩꯒꯤꯗꯤ꯫ ꯀꯩꯒꯤꯅꯣ ꯍꯥꯏꯀꯥꯟꯗ ꯑꯩꯈꯣꯏꯅ ꯑꯔꯤꯕ ꯇꯦꯛꯁ ꯈꯔ ꯄꯥꯕ ꯃꯇꯝꯗ ꯃꯥꯒꯤ ꯅꯨꯄꯤꯁꯦ ꯃꯔꯨꯝꯕꯤ ꯍꯥꯏꯅ ꯑꯗꯨꯝ ꯍꯥꯏꯕꯁꯤ ꯊꯦꯡꯅꯩꯌꯦꯕ꯫ ꯑꯗꯨꯅ ꯑꯩꯅ ꯂꯣꯟꯌꯥꯟ ꯅꯠꯇꯦ ꯍꯥꯏꯅ ꯈꯣꯠꯂꯦ꯫ ꯑꯗꯒꯤ ꯀꯣꯏꯁꯟ ꯅꯝꯕꯔ 102ꯒꯤꯁꯦ, ꯃꯌꯤꯝ ꯃꯣꯏꯔꯥꯡ ꯃꯥꯏꯀꯩꯗ ꯍꯟꯖꯤꯜꯂꯤꯕ ꯃꯥꯒꯤ ꯑꯂꯪꯀꯥꯔꯁꯤ ꯀꯩꯅꯣ ꯍꯥꯏ꯫ ꯑꯁꯤꯗ ꯑꯍꯥꯟꯕꯗ ꯃꯦꯇꯥꯐꯣꯔ, ꯁꯤꯃꯤꯂꯤ, ꯑꯦꯂꯤꯇꯔꯦꯁꯟ, ꯍꯥꯏꯄꯔꯕꯣꯜ꯫ ꯍꯥꯏꯄꯔꯕꯣꯜ ꯍꯥꯏꯗꯤ ꯑꯦꯛꯖꯥꯖꯔꯦꯠ ꯇꯧꯕ, ꯍꯦꯟꯖꯤꯟꯅ ꯍꯥꯏꯕꯗꯨꯅꯦꯕꯀꯣ꯫ ꯑꯗꯩꯗꯤ ꯊꯧꯗꯨ ꯅꯨꯡ ꯀꯜꯂꯤ ꯀꯥꯏꯅ ꯌꯥꯝ ꯍꯦꯟꯅ, ꯈꯤꯇꯪꯗꯤ ꯁꯣꯏꯒꯦ ꯇꯧꯋꯤ, ꯊꯧꯗꯨ ꯅꯨꯡꯗꯣ ꯃꯦꯇꯥꯐꯣꯔꯁꯨ ꯑꯣꯏꯒꯦ ꯇꯧꯋꯤꯀꯣ꯫ ꯍꯦꯟꯖꯟꯅ ꯍꯥꯏꯕ, ꯈꯤꯇꯪ ꯑꯦꯛꯖꯥꯖꯔꯦꯠ ꯇꯧꯕꯗꯣ ꯍꯥꯏꯄꯔꯕꯣꯜꯅꯦ꯫ ꯑꯗꯨꯗꯤ ꯅꯠꯇꯦꯗꯅ ꯁꯤꯗ꯫ ꯑꯗꯨꯅ ꯍꯟꯖꯤꯜꯂꯕ ꯍꯥꯏꯗꯤ ꯔꯤꯄꯤꯇꯤꯁꯟ ꯑꯃ ꯌꯥꯎꯔꯤꯗꯅ, ꯔꯤꯄꯤꯇꯤꯁꯟ ꯌꯥꯎꯔꯗꯤ ꯑꯦꯂꯤꯇꯔꯦꯁꯟꯅ ꯈ꯭ꯋꯥꯏ ꯆꯥꯟꯅꯩꯌꯦꯕ꯫ ꯁꯤꯃꯤꯂꯤꯁꯨ ꯀꯝꯄꯦꯌꯔ ꯇꯧꯗꯣꯏꯅꯦ, ꯂꯥꯏꯛ, ꯑꯦꯁ, ꯑꯁꯤꯒꯨꯝꯅ, ꯑꯗꯨꯒꯨꯝꯅ꯫ ꯃꯦꯇꯥꯐꯣꯔꯗꯨꯅ ꯑꯃꯨꯛ ꯄꯣꯠꯇꯣ ꯗꯥꯏꯔꯦꯛ ꯑꯣꯏꯅ ꯀꯝꯄꯦꯌꯔ ꯇꯧꯗꯣꯏꯅꯤꯀꯣ꯫ ꯌꯦꯡꯕꯗ ꯑꯗꯨꯝ ꯈꯪꯕꯅꯦ ꯁꯤ ꯀꯩꯅꯣꯅ ꯑꯦꯛꯁꯄ꯭ꯂꯦꯟ ꯇꯧꯕ ꯉꯝꯗ꯭ꯔꯁꯨ꯫ ꯁꯤ ꯑꯦꯂꯤꯇꯔꯦꯁꯟ꯫ ꯃꯥꯁꯦ ꯑꯃꯨꯛ ꯍꯟꯖꯤꯜꯂꯛꯑꯦꯕ, ꯃꯥ ꯑꯃ꯫ ꯑꯗꯨꯅ ꯑꯦꯂꯤꯇꯔꯦꯁꯟ, ꯀꯣꯟꯁꯣꯅꯦꯟ ꯁꯥꯎꯟꯗꯣ꯫ ꯂꯣꯛꯇꯥꯛꯀꯤ ꯐꯨꯝꯗꯤꯗ ꯇꯣꯡꯗꯨꯅ ꯈꯣꯡꯂꯤꯕ ꯎꯆꯦꯛꯀꯤ ꯃꯈꯣꯜꯗꯣ, ꯑꯁꯤꯗꯤ ꯑꯗꯨꯝ ꯈꯪꯉꯅꯤ꯫ ꯀꯦꯀ꯭ꯔꯦꯛ ꯀꯦꯛ ꯅꯠꯇꯦ, ꯆꯦꯛ ꯆꯦꯛ ꯅꯠꯇꯦ, ꯇꯨꯝ ꯇꯨꯝ꯫ 4꯫ ꯆꯦꯛꯂꯥ ꯈꯣꯟꯖꯦꯜ ꯇꯥꯕꯗ ꯃꯌꯨꯝ ꯀꯦꯒꯦ ꯃꯣꯏꯔꯥꯡꯅ꯫ ꯁꯟꯗ ꯑꯁꯤ ꯃꯥꯇ꯭ꯔꯥ ꯑꯈꯔ 6 6 7 7꯫ ꯃꯥꯇ꯭ꯔꯥ ꯍꯥꯏꯕꯁꯤ ꯀꯔꯤꯅꯣ ꯍꯥꯟꯅ ꯈꯪꯕ ꯑꯃ ꯆꯪꯉꯤ꯫ ꯃꯥꯇ꯭ꯔꯥ ꯍꯥꯏꯁꯤ ꯀꯩꯅꯣ ꯍꯥꯏꯅ ꯑꯩꯈꯣꯏꯅ ꯍꯤꯟꯗꯤꯒ ꯇꯝꯃꯛꯄꯗ ꯑꯥꯀꯤ ꯃꯥꯇ꯭ꯔꯥ, ꯏꯀꯤ ꯃꯥꯇ꯭ꯔꯥ, ꯎꯀꯤ ꯃꯥꯇ꯭ꯔꯥ ꯍꯥꯏꯅ ꯑꯃ ꯇꯝꯗ꯭ꯔꯣ? ꯑꯗꯨꯒꯤ ꯚꯥꯞꯇ ꯄꯨꯔꯒ ꯑꯩꯅ ꯈꯣꯠꯂꯦ꯫ ꯁꯤꯗ ꯑꯦꯀꯤ ꯃꯥꯇ꯭ꯔꯥ ꯑꯃ ꯌꯥꯎꯔꯦ, ꯑꯀꯥꯔ ꯑꯃ ꯌꯥꯎꯔꯦ, ꯑꯅꯤ, ꯑꯣ ꯑꯍꯨꯝ, ꯑꯦꯀꯥꯔ ꯃꯔꯤ, ꯑꯥ ꯃꯉꯥ, ꯇꯔꯨꯛ ꯀꯣ꯫ ꯁꯤꯗ ꯇꯔꯨꯛ ꯌꯥꯎꯈ꯭ꯔꯦ꯫ ꯁꯤꯗ ꯑꯃꯨꯛ ꯌꯦꯡꯁꯦ꯫ ꯏꯒꯤ ꯏ ꯑꯃ, ꯑꯦ ꯑꯦ ꯑꯍꯨꯝ, ꯑꯣ ꯃꯔꯤ, ꯃꯉꯥ, ꯇꯔꯨꯛ, ꯇꯔꯨꯛ ꯇꯔꯨꯛ ꯍꯥꯏꯅ ꯁꯤ ꯆꯨꯝꯅꯦꯅ ꯈꯜꯂꯦ꯫ ꯂꯥꯜꯂꯁꯨ ꯍꯥꯏꯕꯤꯔꯛꯑꯣ꯫ ꯀꯦꯒꯦꯗ ꯀꯔꯤ ꯎꯆꯦꯛꯅ ꯈꯣꯡꯂꯒ ꯅꯣꯡꯉꯥꯜꯂꯦ ꯍꯥꯏꯕ ꯈꯪꯅꯕꯒꯦ? ꯑꯗꯨꯗꯤ ꯀꯥꯏꯔꯩ ꯌꯦꯟꯗꯤ ꯅꯠꯇꯦ, ꯀ꯭ꯋꯥꯛꯇꯤ ꯌꯦꯟꯗꯤ, ꯇꯦꯅꯋꯥꯁꯨ ꯅꯠꯇꯦ, ꯎꯇꯨꯝ꯫ ꯉꯁꯥꯏ ꯀꯩꯅꯣꯗꯨꯗ ꯑꯗꯨꯝ ꯌꯥꯎꯈꯤꯕꯅꯤꯀꯣ, ꯁꯩꯔꯦꯡ ꯃꯇꯦꯛꯇꯨꯗ ꯑꯗꯨꯝ ꯌꯥꯎꯕꯅꯦ꯫ ꯁꯤꯗꯒꯤ ꯀꯣꯏꯁꯟꯁꯦ, ꯁꯤꯒꯤ, ꯁꯤ ꯂꯣꯏꯔꯦ, ꯔꯤꯗꯤꯡ ꯀꯝꯄ꯭ꯔꯤꯍꯦꯟꯁꯟ ꯂꯣꯏꯔꯦ꯫ ꯁꯤ ꯃꯇꯥꯡꯁꯤꯗ ꯍꯪꯉꯛꯏ ꯀꯣꯏꯁꯟꯁꯦ, ꯑꯩꯈꯣꯏꯅ ꯍꯧꯖꯤꯛ ꯇꯧꯔꯤꯁꯦ ꯄꯦꯄꯔ ꯂꯦꯡꯒ꯭ꯋꯦꯖ 1 ꯃꯅꯤꯄꯨꯔꯤꯅꯤꯅꯀꯣ, ꯂꯦꯡꯒ꯭ꯋꯦꯖ 1 ꯃꯅꯤꯄꯨꯔꯤꯅꯤ ꯁꯤꯁꯦ꯫ ꯑꯩꯅ ꯎꯠꯆꯔꯤꯁꯤ ꯐꯖꯅ ꯎꯕ꯭ꯔꯥ? ꯂꯦꯡꯒ꯭ꯋꯦꯖ 2 ꯏꯪꯂꯤꯁꯁꯤꯒ ꯂꯦꯡꯒ꯭ꯋꯦꯖ 1 ꯃꯅꯤꯄꯨꯔꯤꯁꯤꯒ ꯑꯅꯤꯁꯤ ꯃꯥꯟꯅꯔꯝꯃꯦꯕ꯫ ꯃꯥꯟꯅꯩ ꯃꯤꯟꯁ ꯀꯝꯄ꯭ꯔꯤꯍꯦꯟꯁꯟꯒꯤꯗꯨꯗꯤ ꯃꯥꯟꯅꯔꯔꯣꯏꯕꯀꯣ꯫ ꯑꯗꯨꯒ ꯋꯥꯔꯦꯡ ꯃꯇꯦꯛ ꯑꯃ ꯄꯤꯊꯣꯛꯑꯒ ꯀꯣꯏꯁꯟ ꯍꯪꯕꯤꯁꯤꯗꯤ ꯃꯥꯟꯅꯔꯣꯏ꯫ ꯑꯗꯨꯒ ꯃꯈꯥ ꯇꯥꯕ ꯀꯣꯏꯁꯟ 15ꯃꯨꯛꯇꯣ, ꯁꯤꯒꯤ 15ꯁꯤꯒ ꯁꯤꯒꯤ 15ꯁꯤꯒ ꯃꯥꯟꯅꯩꯌꯦꯕ꯫ ꯑꯗꯨꯅꯅꯦꯕ ꯑꯩꯈꯣꯏꯅ ꯈꯣꯠꯄ ꯃꯇꯝꯗ ꯁꯤ ꯑꯅꯤꯁꯤ ꯇꯥꯕ ꯌꯥꯗ꯭ꯔꯤꯁꯤ꯫ ꯑꯁꯤꯗ ꯃꯅꯤꯄꯨꯔꯤ, ꯁꯤꯗ ꯂꯦꯡꯒ꯭ꯋꯦꯖ 1ꯗ ꯃꯅꯤꯄꯨꯔꯤ ꯂꯧꯈ꯭ꯔꯒꯗꯤ 2ꯗ ꯏꯪꯂꯤꯁ ꯂꯧꯍꯜꯂꯤꯗꯣ꯫ ꯁꯣꯔꯤ, ꯁꯣꯔꯤ, ꯑꯩꯁꯦ ꯁꯣꯏꯔꯦ, ꯑꯩ ꯉꯥꯎꯈꯠꯂꯛꯀꯗꯧꯔꯦ꯫ ꯑꯁꯤꯒꯤ ꯂꯦꯡꯒ꯭ꯋꯦꯖ 1 ꯃꯅꯤꯄꯨꯔꯤꯒ ꯂꯦꯡꯒ꯭ꯋꯦꯖ 2 ꯏꯪꯂꯤꯁꯁꯤꯒ ꯑꯅꯤꯃꯛꯁꯦ ꯂꯧꯍꯟꯗꯕꯅꯦꯕ꯫ ꯁꯤꯗ ꯂꯦꯡꯒ꯭ꯋꯦꯖ 1ꯗ ꯃꯅꯤꯄꯨꯔꯤ ꯂꯧꯈ꯭ꯔꯒꯗꯤ ꯂꯦꯡꯒ꯭ꯋꯦꯖ 2, ꯃꯥꯅ ꯁꯤꯗ 1ꯗ ꯃꯅꯤꯄꯨꯔꯤ ꯂꯧꯈ꯭ꯔꯒꯗꯤ ꯂꯦꯡꯒ꯭ꯋꯦꯖ 2 ꯂꯧꯔꯛꯄ ꯃꯇꯝꯗ ꯏꯪꯂꯤꯁ ꯑꯃꯨꯛ ꯂꯧꯔꯛꯇꯣꯏꯅꯤꯗꯅ꯫ ꯑꯗꯨꯃꯥꯏꯅ ꯃꯥꯟꯅꯍꯟꯗ꯭ꯔꯤꯗꯣ, ꯃꯥꯟꯅꯍꯟꯗꯕꯒꯤ ꯃꯔꯝꯁꯦ ꯁꯤꯅꯦꯕ꯫ ꯑꯗꯨꯅ ꯃꯈꯥ ꯇꯥꯔꯛꯏꯕ ꯀꯣꯏꯁꯟꯁꯤꯡꯁꯦ ꯂꯣꯏꯅ ꯃꯥꯟꯅꯩꯌꯦꯕ, ꯏꯪꯂꯤꯁꯀꯤꯁꯤꯒ ꯑꯩꯈꯣꯏꯒꯤ ꯃꯅꯤꯄꯨꯔꯤꯁꯤꯒ꯫ ꯇꯧꯕꯇꯕꯨ 1ꯒ 1ꯒꯗꯤ ꯃꯥꯟꯅꯔꯝꯃꯔꯣꯏ, ꯁꯤꯒꯤ 2ꯒ ꯃꯥꯟꯅꯔꯛꯄ꯫ ꯑꯗꯨꯃꯥꯏꯅ ꯃꯥꯟꯅꯗꯣꯏꯅꯦ꯫ ꯃꯌꯥꯝ ꯑꯩ ꯇꯥꯛꯂꯛꯀꯦꯀꯣ꯫ ꯃꯌꯥꯝꯅ ꯁꯤꯁꯦ ꯁꯦꯝꯕꯤꯔꯛꯑꯣ ꯍꯥꯏꯕꯗ ꯑꯩꯉꯣꯟꯗ ꯀꯥꯟꯅꯕ ꯑꯃ ꯐꯪꯉꯦ, ꯁꯤꯅꯦꯕ ꯑꯩꯅ ꯈꯪꯗꯕ ꯑꯃ ꯈꯪꯉꯦꯕ ꯍꯧꯖꯤꯛ꯫ ꯁꯤꯒꯤꯁꯦ ꯃꯈꯥꯗ ꯄꯤꯔꯤꯕꯁꯤꯡ ꯑꯁꯤꯗ ꯁ꯭ꯀꯨꯜ ꯏꯖꯨꯀꯦꯁꯟꯒꯤ ꯃꯜꯇꯤꯂꯤꯡꯒ꯭ꯋꯦꯂꯤꯖꯝꯒꯤ ꯑꯦꯝ ꯅꯠꯇꯕꯗꯨ ꯀꯔꯝꯕꯅꯣ ꯍꯥꯏꯗꯤ, ꯍꯧꯖꯤꯛ ꯍꯥꯏꯔꯤꯕ ꯀꯣꯏꯁꯟꯗꯨ ꯂꯧꯈꯠꯀꯦꯕꯀꯣ꯫ ꯁꯤꯒꯤ ꯂꯦꯡꯒ꯭ꯋꯦꯖ 2ꯁꯦ ꯂꯧꯈꯠꯀꯦꯕ꯫ ꯀꯣ, ꯆꯞ ꯃꯥꯟꯅꯕ ꯀꯣꯏꯁꯟ ꯂꯧꯊꯣꯛꯑꯒꯦ꯫ ꯑꯩꯅ ꯍꯧꯖꯤꯛ ꯍꯥꯏꯔꯤꯗꯣ ꯑꯃꯨꯛꯁꯨ ꯑꯣꯟꯅꯔ ꯃꯥꯜꯂꯦ꯫ ꯑꯁ, ꯁꯤꯗꯤ ꯁꯣꯏꯔꯦꯕ꯫ ꯑꯩꯅ ꯑꯃꯨꯛ ꯍꯥꯏꯔꯤꯗꯣ, ꯍꯧꯖꯤꯛ ꯑꯃꯨꯛ ꯍꯥꯏꯔꯝꯃꯤꯗꯣ ꯀꯔꯝꯕꯅꯣ ꯃꯥꯟꯅꯗꯣꯏꯁꯦ? ꯑꯃꯨꯛꯇꯪꯒ ꯌꯦꯡꯕꯤꯌꯨ ꯃꯌꯥꯝ, ꯗꯥꯎꯠꯇꯣ ꯑꯃꯨꯛꯇꯪ ꯀ꯭ꯂꯤꯌꯥꯔ ꯇꯧꯁꯦ꯫ ꯑꯩꯉꯣꯟꯗꯁꯨ ꯗꯥꯎꯠ ꯂꯩꯔꯦ꯫ ꯁꯤ ꯀꯛꯊꯠꯂꯒꯦ꯫ ꯇ꯭ꯔꯥꯟꯁꯂꯦꯠꯇꯤ ꯇꯧꯗꯣꯏꯅꯦꯕ꯫ ꯇ꯭ꯔꯥꯟꯁꯂꯦꯠ ꯇꯧꯅꯕꯁꯦ ꯂꯦꯡꯒ꯭ꯋꯦꯖ 1ꯒ ꯂꯦꯡꯒ꯭ꯋꯦꯖ 1 ꯃꯁꯦꯟꯁꯦ ꯃꯥꯟꯅꯍꯜꯂꯦꯕ꯫ ꯃꯥꯟꯅꯕ ꯍꯥꯏꯗꯤ ꯀꯝꯄ꯭ꯔꯤꯍꯦꯟꯁꯟꯗꯤ ꯃꯥꯟꯅꯔꯔꯣꯏ, ꯑꯗꯨꯒ ꯀꯩꯅꯣꯒꯤ ꯑꯇꯩ ꯑꯇꯩ ꯍꯪꯉꯛꯄꯗꯣ ꯑꯗꯨꯝ ꯃꯥꯟꯅꯩꯌꯦꯕ꯫ ꯑꯗꯨꯅꯦ ꯑꯩꯅ ꯍꯥꯏꯁꯦ, 1 1 ꯉꯥꯛꯇ ꯂꯧꯕꯗꯤ ꯌꯥꯗꯦꯗꯅ, ꯃꯥꯟꯅꯍꯟꯕꯗꯤ ꯌꯥꯗꯕ꯫ ꯑꯗꯨ ꯌꯦꯡꯁꯤ, ꯌꯦꯡꯉꯨꯀꯣ꯫ ꯑꯩꯅ ꯀꯣꯏꯁꯟ ꯅꯩꯅꯔꯀꯥꯟꯗ ꯈꯪꯉꯛꯑꯅꯤ ꯑꯩꯅ ꯍꯥꯏꯅꯤꯡꯉꯤꯁꯦ ꯀꯩꯅꯣꯗꯣ꯫ 106ꯀꯤ ꯀꯣꯏꯁꯟꯁꯦ ꯍꯥꯟꯅ ꯌꯦꯡꯁꯦꯕꯀꯣ꯫ ꯁꯤ ꯑꯝꯇ ꯄꯥꯁꯦꯕꯀꯣ꯫ ꯁꯤ ꯍꯥꯟꯅ ꯄꯥꯁꯦ꯫ 106ꯁꯦ ꯄꯥꯔꯁꯤꯀꯣ꯫ ꯃꯈꯥꯗ ꯄꯤꯔꯤꯕꯁꯤꯡ ꯑꯁꯤꯗ ꯁ꯭ꯀꯨꯜ ꯏꯗꯨꯀꯦꯁꯟꯒꯤ ꯃꯜꯇꯤꯂꯤꯡꯒ꯭ꯋꯦꯂꯤꯖꯝꯒꯤ ꯑꯦꯝ ꯅꯠꯇꯕꯗꯨ ꯀꯔꯝꯕꯅꯣ? ꯍꯥꯏꯕꯗꯤ, which one is not the aim of multilingualism education? Three language ꯐꯣꯔꯃꯨꯂꯥꯒꯤ ꯃꯅꯨꯡ ꯆꯟꯅ ꯃꯃꯥꯔꯣꯟ ꯍꯤꯟꯗꯤ ꯑꯃꯁꯨꯡ ꯏꯪꯂꯤꯁ ꯇꯝꯕ꯫ ꯁꯤꯒꯤ ꯁꯦꯝ ꯀꯣꯏꯁꯟꯁꯦ ꯁꯣꯝꯗ ꯌꯥꯎꯗꯣꯏꯅꯤ꯫ 106ꯗꯤ ꯑꯩ ꯍꯥꯏꯔꯛꯀꯦ ꯑꯃꯨꯛꯀꯣ꯫ ꯁꯤ ꯂꯩꯔꯕ ꯌꯦꯡꯉꯨ, 106ꯗ, which of the following is not the aim of multilingualism in school education? ꯆꯞ ꯃꯥꯟꯅꯩꯕ, ꯇ꯭ꯔꯥꯟꯁꯂꯦꯠ ꯇꯧꯕꯩ ꯋꯥꯅꯦꯕ꯫ ꯑꯗꯨꯗꯨꯅ ꯑꯩꯅ ꯍꯧꯖꯤꯛ ꯍꯥꯏꯕꯗꯣ, ꯑꯩꯈꯣꯏꯒꯤ ꯃꯅꯤꯄꯨꯔꯤꯒꯤ 1ꯒ ꯏꯪꯂꯤꯁꯀꯤ ꯂꯦꯡꯒ꯭ꯋꯦꯖ 1ꯗꯨꯒ ꯑꯗꯨꯝ ꯗꯥꯏꯔꯦꯛ ꯑꯗꯨꯝ ꯃꯥꯟꯅꯔꯦ, ꯇ꯭ꯔꯥꯟꯁꯂꯦꯠ ꯇꯧꯕꯅꯦꯕ꯫ ꯃꯃꯥꯡꯗ ꯑꯩꯅ ꯀꯣꯏꯁꯟꯗꯣ ꯁꯨꯝ ꯌꯦꯡꯕꯗ ꯑꯩꯅ ꯇ꯭ꯔꯥꯟꯁꯂꯦꯠ ꯇꯧꯋꯦꯗꯤ ꯈꯪꯕ, ꯑꯗꯨꯒ 1 2 ꯄꯨꯂꯞ ꯄꯥꯔꯨꯗꯕꯅꯤ, ꯅꯩꯅꯔꯨꯗꯕꯅꯤꯅ ꯈꯪꯗꯕ꯫ ꯍꯧꯖꯤꯛꯇꯤ ꯑꯃꯒꯤ ꯑꯃꯒꯤ 1ꯗꯨ ꯁꯨꯝ ꯄꯥꯁꯜꯂꯦ꯫ ꯑꯗꯨꯅꯗꯤ ꯑꯩꯈꯣꯏꯅ ꯁꯤꯒꯤ ꯄꯣꯠꯁꯦ ꯑꯩꯈꯣꯏꯅ ꯑꯦꯛꯖꯥꯝꯁꯤꯒꯤ ꯊꯧꯔꯥꯡ ꯇꯧꯕ ꯃꯇꯝꯗ ꯂꯦꯡꯒ꯭ꯋꯦꯖꯀꯤ ꯑꯣꯏꯅꯗꯤ ꯏꯪꯂꯤꯁꯀꯤ ꯄꯥꯕꯗ ꯑꯗꯨꯝ ꯃꯅꯤꯄꯨꯔꯤꯒꯤ ꯌꯥꯎꯔꯦ, ꯃꯅꯤꯄꯨꯔꯤꯒꯤ ꯄꯥꯕꯗ ꯑꯗꯨꯝ ꯏꯪꯂꯤꯁ ꯌꯥꯎꯔꯦ꯫ ꯑꯗꯨꯅ ꯃꯅꯤꯄꯨꯔꯤꯒꯤ ꯇꯣꯉꯥꯟꯅ ꯄꯥꯕꯒꯤ ꯃꯍꯨꯠꯇ ꯃꯅꯤꯄꯨꯔꯤꯒꯤꯗꯤ ꯐꯪꯕꯁꯨ ꯋꯥꯏꯀꯣ꯫ ꯑꯗꯨꯅ ꯄꯥꯕꯒꯤ ꯃꯍꯨꯠꯇ ꯏꯪꯂꯤꯁꯀꯤ ꯑꯣꯏꯅ ꯑꯗꯨꯝ ꯄꯥꯕ꯫ ꯑꯗꯨꯒ ꯏꯪꯂꯤꯁꯀꯤ ꯍꯥꯏꯔꯒ ꯒ꯭ꯔꯥꯃꯔ, ꯏꯪꯂꯤꯁꯀꯤ ꯑꯣꯏꯕ ꯀꯩꯅꯣ ꯉꯥꯛꯀꯤꯅ ꯀꯣꯏꯁꯟ ꯍꯪꯗꯦ, ꯄꯦꯗꯥꯒꯣꯖꯤꯀꯦꯜꯒꯤ ꯀꯔꯤꯒꯤ ꯃꯌꯥꯝ ꯌꯥꯎꯕ, ꯑꯗꯨꯒꯤ ꯀꯣꯏꯁꯟ ꯄꯥꯕꯗ ꯑꯗꯨꯝ ꯃꯩꯇꯩꯂꯣꯟ ꯃꯅꯤꯄꯨꯔꯤꯒꯤꯁꯦ ꯑꯗꯨꯝ ꯌꯥꯎꯔꯅꯦꯅ ꯈꯜꯂꯦ꯫ ꯑꯗꯨꯅ ꯀꯤꯗꯣ ꯃꯌꯥꯝ ꯌꯦꯡꯅꯤꯡꯕꯅꯤꯅ, ꯀꯤ ꯌꯦꯡꯕꯗꯁꯨ ꯑꯃꯨꯛ ꯌꯦꯡꯉꯣꯕ, ꯁꯤ ꯃꯥꯟꯅꯩ ꯈꯪꯉꯕꯅꯤꯅ, ꯑꯩꯅ ꯀꯣꯏꯁꯟꯁꯤꯡꯁꯤ ꯃꯥꯟꯅꯩ ꯈꯪꯉꯕꯅꯤꯅ, ꯑꯩꯈꯣꯏꯅ ꯑꯟꯁꯔ ꯀꯤꯁꯤ ꯃꯅꯤꯄꯨꯔꯤꯒꯤ ꯑꯣꯏꯅ ꯇꯣꯉꯥꯟꯅ ꯊꯣꯛꯂꯛꯄ ꯉꯥꯏꯗ꯭ꯔꯒꯁꯨ, ꯑꯩꯒꯤ ꯃꯥꯟꯅꯔꯤꯕ ꯏꯪꯂꯤꯁꯀꯤ 1ꯂ 2ꯔ ꯃꯥꯟꯅꯔꯤꯗꯣ, ꯑꯗꯨꯒꯤ ꯌꯦꯡꯉꯒ ꯑꯗꯨꯝ ꯑꯟꯁꯔꯁꯦ ꯈꯣꯠꯂꯅꯦꯕ꯫ ꯑꯩꯒꯤ ꯃꯃꯥꯡꯗ ꯈꯪꯗꯕꯒꯤꯅꯤ, ꯍꯧꯖꯤꯛ ꯈꯪꯉꯦ, ꯁꯤ ꯀꯥꯟꯅꯕ ꯍꯥꯏꯕ ꯈꯪꯉꯦ꯫ 106ꯀꯤꯁꯤꯗ ꯃꯈꯥꯗ ꯄꯤꯔꯤꯕꯁꯤꯡ ꯑꯁꯤꯗ ꯁ꯭ꯀꯨꯜ ꯏꯗꯨꯀꯦꯁꯟꯒꯤ ꯃꯜꯇꯤꯂꯤꯡꯒꯨꯋꯦꯂꯤꯖꯝꯒꯤ ꯑꯦꯝ ꯅꯠꯇꯕꯗꯨ ꯀꯔꯝꯕꯅꯣ? ꯑꯦꯝ ꯅꯠꯇꯕꯗꯨ ꯀꯔꯝꯕꯅꯣ ꯍꯥꯏ꯫ ꯊ꯭ꯔꯤ ꯂꯦꯡꯒ꯭ꯋꯦꯖ ꯐꯣꯔꯃꯨꯂꯥꯒꯤ ꯃꯅꯨꯡ ꯆꯟꯅ ꯃꯃꯥꯂꯣꯟ ꯍꯤꯟꯗꯤ ꯑꯃꯁꯨꯡ ꯏꯪꯂꯤꯁ ꯇꯝꯕ, ꯁꯤꯁꯦ ꯑꯣꯏꯗꯣꯏꯅꯤ꯫ ꯃꯇꯝ ꯌꯥꯝ ꯂꯧꯔꯔꯣꯏꯒꯦ, ꯄꯩꯈꯥ ꯊꯥ ꯂꯣꯏꯔꯕꯅꯤꯅ ꯑꯟꯁꯔ ꯆꯨꯝꯃꯦꯅ ꯀꯩꯅꯣꯁꯤꯡꯅ, ꯃꯣꯏꯒꯤ ꯑꯦꯛꯁꯄꯔꯠꯁꯤꯡ ꯊꯥꯗꯣꯔꯛꯄꯗꯣ ꯑꯗꯨꯗꯣ ꯌꯦꯡꯉꯒꯅꯦ ꯑꯩꯅ ꯈꯣꯠꯂꯛꯏꯁꯦꯀꯣ꯫ ꯑꯩ ꯁꯤꯗ ꯐꯖꯅ ꯅꯩꯅꯕꯗꯤ ꯅꯩꯅꯔꯣꯏ, ꯆꯨꯝꯃꯤ ꯂꯥꯜꯂꯤꯗꯣ ꯈꯪꯅꯅꯕ ꯃꯌꯥꯝꯗꯀꯣ꯫ ꯑꯗꯨꯒ ꯁꯤꯒꯤ ꯄꯤꯔꯤꯕꯁꯤꯡꯁꯦ ꯁꯤꯅ ꯃꯔꯨ ꯑꯣꯏꯔꯦ ꯍꯥꯏꯕ ꯅꯠꯇꯦ, ꯁꯕꯖꯦꯛ ꯇꯨ ꯀꯔꯦꯛꯁꯟ ꯉꯥꯛꯇꯅꯤꯀꯣ꯫ ꯁꯦ ꯄꯤꯔꯤꯕ ꯃꯌꯥꯝꯁꯤꯒꯤ ꯃꯔꯛꯇ ꯀꯣꯏꯁꯟ ꯑꯅꯤ ꯑꯃ ꯑꯍꯨꯝ ꯑꯃꯗꯤ ꯑꯩꯅ ꯄꯤꯔꯤꯁꯤꯒꯤ ꯑꯣꯟꯅ ꯇꯩꯅꯕꯗ ꯑꯃ ꯑꯣꯏꯔꯛꯄ, ꯑꯃ ꯇꯧꯔꯛꯄ, ꯒ꯭ꯔꯦꯁ ꯃꯥꯔꯛ ꯆꯠꯄ ꯅꯠꯇ꯭ꯔꯒ ꯑꯣꯞꯁꯟ ꯑꯅꯤ ꯊꯣꯛꯂꯛꯄ ꯑꯗꯨꯝ ꯌꯥꯎꯒꯅꯤꯀꯣ꯫ ꯁꯤꯁꯤꯅ ꯃꯔꯨ ꯑꯣꯏꯔꯦ ꯍꯥꯏꯕ ꯅꯠꯇꯦ, ꯃꯌꯥꯝ ꯈꯪꯖꯤꯟꯕꯤꯍꯧꯔꯣ꯫ 107ꯗ ꯂꯔꯅꯤꯡ ꯑꯥꯎꯠꯀꯝꯒꯤ ꯄꯥꯟꯗꯝꯒꯤ ꯃꯤꯠꯌꯦꯡ ꯃꯈꯥꯗ ꯄꯤꯔꯤꯕꯁꯤꯡ ꯑꯁꯤꯗꯒꯤ ꯀꯔꯝꯕꯅ ꯑꯆꯨꯝꯕꯅꯣ ꯍꯥꯏ꯫ ꯑꯁꯤꯗ ꯑꯆꯨꯝꯕ ꯑꯣꯏꯗꯣꯏꯁꯦ Aꯒꯤ ꯀꯟꯇꯦꯟ ꯐꯣꯀꯁ ꯂꯔꯅꯤꯡꯕꯨꯗꯤ ꯀꯣꯝꯄꯤꯇꯦꯟꯁꯤ ꯕꯦꯁ ꯂꯔꯅꯤꯡꯗꯅ ꯍꯦꯟꯅ ꯊꯧꯒꯠꯄ, ꯁꯤꯃ ꯆꯨꯝꯕꯅꯤ꯫ ꯃꯍꯩꯔꯣꯏꯁꯤꯡꯅ ꯇꯝꯂꯤꯕꯗꯨ ꯂꯣꯟꯗꯨ ꯁ꯭ꯄꯦꯁꯤꯐꯤꯛ ꯄꯔꯄꯁꯁꯤꯡꯗ ꯁꯤꯖꯤꯟꯅꯕ ꯉꯝꯍꯟꯕ, ꯑꯗꯨꯅ Aꯒ Dꯒ ꯌꯥꯎꯕꯗꯤ 2 ꯀꯣ꯫ ꯃꯤꯁꯦꯁ ꯎꯁꯥꯔꯥꯅꯤ ꯒꯚꯔꯟꯃꯦꯟꯠ ꯍꯥꯏ ꯁ꯭ꯀꯨꯜ ꯑꯃꯗ ꯏꯪꯂꯤꯁꯀꯤ ꯑꯣꯖꯥ ꯑꯣꯏꯕ ꯃꯍꯥꯛꯅ ꯃꯥꯒꯤ ꯁꯥꯇ꯭ꯔꯁꯤꯡꯗ ꯏꯪꯂꯤꯁ ꯉꯥꯡꯕꯕꯨ ꯃꯇꯦꯡ ꯄꯥꯡꯁꯤꯜꯂꯝꯃꯤ ꯃꯗꯨꯗꯤ ꯉꯁꯤ ꯉꯁꯤꯃꯛ ꯗꯔꯀꯥꯔ ꯑꯣꯏꯕ ꯊꯕꯛ ꯊꯧꯔꯝꯁꯤꯡꯁꯤꯗ ꯁꯤꯖꯤꯟꯅꯕ ꯂꯣꯟ ꯁꯦꯝꯗꯨꯅ ꯑꯃꯁꯨꯡ ꯅꯤꯌꯝꯒꯤ ꯃꯇꯨꯡ ꯏꯟꯅ ꯁꯤꯖꯤꯟꯅꯒꯗꯕꯗꯨ ꯃꯈꯣꯏꯗ ꯇꯝꯕꯤꯔꯗꯨꯅ ꯃꯍꯥꯛꯀꯤ ꯁꯥꯇ꯭ꯔꯁꯤꯡ ꯑꯗꯨꯗ ꯃꯍꯥꯛꯅ ꯆꯥꯎꯈꯠꯅꯕ ꯃꯤꯠꯌꯦꯡ ꯊꯝꯂꯤꯕꯁꯤ ꯀꯔꯤꯅꯣ? ꯁꯥꯇ꯭ꯔꯁꯤꯡꯗ ꯏꯪꯂꯤꯁ ꯉꯥꯡꯕ ꯃꯇꯦꯡ ꯄꯥꯡꯁꯤꯜꯂꯝꯃꯤ꯫ ꯊꯕꯛ ꯊꯧꯔꯝꯁꯤꯡꯗ ꯁꯤꯖꯤꯟꯅꯕ ꯉꯥꯡꯅꯕ꯫ ꯑꯟꯁꯔꯁꯦ ꯕꯦꯁꯤꯛ ꯏꯟꯇꯔꯄꯔꯁꯣꯅꯦꯜ ꯀꯝꯃ꯭ꯌꯨꯅꯤꯀꯦꯁꯟ ꯁ꯭ꯀꯤꯜꯁ꯫ 109꯫ 109꯫ ꯀ꯭ꯂꯥꯁ 6ꯀꯤ ꯃꯍꯩꯔꯣꯏ ꯔꯥꯍꯨꯜꯅ ꯃꯍꯥꯛꯅ ꯍꯥꯟꯅꯅ ꯇꯝꯂꯛꯂꯕꯁꯤꯡ ꯑꯗꯨ ꯑꯅꯧꯕ ꯒ꯭ꯔꯥꯃꯥꯇꯤꯀꯦꯜ ꯐꯣꯔꯝꯁꯤꯡ ꯑꯗꯨ ꯇꯝꯕꯗ ꯂꯧꯁꯤꯟꯕ ꯁꯝꯖꯤꯟꯅꯕ ꯉꯝꯂꯝꯃꯤ꯫ ꯃꯈꯥꯗ ꯄꯤꯔꯤꯕ ꯊꯧꯔꯥꯡꯁꯤꯡ ꯑꯁꯤꯗꯒꯤ ꯃꯊꯛꯀꯤ ꯋꯥꯐꯝꯁꯤ ꯀꯔꯝꯕꯅ ꯑꯣꯏꯍꯜꯂꯛꯄꯅꯣ? ꯃꯁꯤ ꯀꯔꯝꯕꯅ ꯑꯣꯏꯍꯜꯂꯛꯄꯅꯣ ꯍꯥꯏꯕꯗ 4, ꯀꯣꯒꯅꯤꯇꯤꯚ ꯁ꯭ꯇ꯭ꯔꯦꯇꯦꯖꯤ꯫ 110꯫ ꯀ꯭ꯂꯥꯁ 7ꯒꯤ ꯃꯍꯩꯔꯣꯏꯁꯤꯡꯒꯤ ꯑꯀꯛꯅꯕ ꯄꯦꯇꯔꯟ ꯑꯣꯐ ꯑꯦꯔꯔꯁꯤꯡ ꯑꯣꯖꯥ ꯑꯃꯅ ꯈꯣꯝꯖꯤꯜꯂꯤ ꯑꯃꯁꯨꯡ ꯊꯥ ꯑꯃꯒꯤ ꯃꯅꯨꯡꯗ ꯑꯃꯨꯛꯇꯤ ꯃꯍꯩꯔꯣꯏꯁꯤꯡ ꯑꯗꯨꯅ ꯃꯁꯥꯒꯤ ꯑꯁꯣꯏꯕꯗꯨ ꯈꯪꯖꯅꯕ ꯅꯩꯅꯔꯝꯃꯤ꯫ ꯃꯍꯥꯛꯅ ꯀꯩꯗꯧꯉꯩꯗꯁꯨ ꯑꯁꯣꯏꯕꯗꯨ ꯀꯅꯥꯅ ꯑꯇꯝꯅꯅ ꯇꯧꯕꯅꯣ ꯍꯥꯏꯕꯗꯨꯗꯤ ꯃꯌꯥꯝ ꯃꯃꯥꯡꯗꯨꯗ ꯄꯨꯊꯣꯛ ꯉꯝꯗꯦ꯫ ꯍꯥꯏꯔꯤꯕ ꯊꯧꯑꯣꯡ ꯑꯁꯤꯕꯨ ꯀꯔꯤ ꯀꯧꯕꯒꯦ? ꯁꯤꯁꯦ ꯐꯤꯗꯕꯦꯛ ꯍꯥꯏꯅ ꯑꯩꯅ ꯑꯍꯥꯟꯕꯗ ꯈꯣꯠꯂꯨꯏ, ꯑꯗꯨ ꯏꯪꯂꯤꯁꯇꯁꯨ ꯌꯥꯎꯋꯦ ꯁꯤꯁꯦ꯫ ꯑꯗꯨ ꯑꯦꯔꯔ ꯑꯦꯅꯥꯂꯥꯏꯁꯤꯁ꯫ ꯃꯌꯥꯝ, ꯑꯩꯅ ꯃꯅꯤꯄꯨꯔꯤꯒꯤ ꯑꯍꯥꯟꯕꯩ ꯊꯥꯒꯠꯈꯤꯕꯗꯨꯁꯨ, ꯑꯍꯥꯟꯕꯩ ꯄꯦꯄꯔꯗꯨꯒꯤꯁꯨ ꯑꯩꯅ ꯑꯟꯁꯔ ꯑꯃꯨꯛꯀ ꯁꯦꯝꯃꯛꯑꯒꯦ, ꯑꯗꯨꯅ ꯐꯔꯅꯤ꯫ ꯁ꯭ꯀꯨꯜ ꯕꯦꯁ ꯑꯦꯁꯦꯁꯃꯦꯟꯕꯨ ꯐꯒꯠꯍꯟꯅꯕ ꯄꯥꯕꯒꯤ ꯆꯨꯅꯒꯗꯕ ꯑꯅꯤ ꯈꯜꯂꯨ ꯍꯥꯏ꯫ ꯁꯤꯃꯗꯤ ꯑꯩꯅ ꯈꯣꯠꯂꯝꯗ꯭ꯔꯦꯅꯦ, ꯊꯤꯍꯧꯗ꯭ꯔꯦ꯫ ꯁꯥꯇ꯭ꯔꯁꯤꯡ ꯑꯃꯁꯨꯡ ꯑꯣꯖꯥꯁꯤꯡ ꯑꯅꯤꯃꯛꯀꯤ ꯃꯔꯛꯇ ꯃꯁꯤꯅ ꯄ꯭ꯔꯃꯣꯁꯟ ꯑꯣꯐ ꯑꯣꯇꯣꯅꯣꯃꯤꯗ ꯇꯦꯡꯕꯥꯡꯉꯤ꯫ ꯁ꯭ꯀꯨꯜꯒꯤ ꯁ꯭ꯀꯣꯞ ꯑꯗꯨ ꯃꯈꯣꯏ ꯃꯔꯅꯥꯏ ꯑꯣꯏꯅ ꯄ꯭ꯂꯥꯟ ꯇꯧꯖꯅꯕꯗꯨ ꯃꯁꯤꯅ ꯄꯤ꯫ ꯄꯔꯤꯈꯥꯒꯤ ꯕꯣꯔꯗꯀꯤ ꯁꯛꯇꯤꯒꯤ ꯃꯁꯤꯅ ꯄꯨꯛꯅꯤꯡ ꯂꯧꯁꯤꯡ ꯑꯣꯏꯍꯜꯂꯤ꯫ ꯑꯦꯁꯦꯁꯃꯦꯟ ꯑꯗꯨ ꯄ꯭ꯂꯥꯅꯤꯡ ꯇꯧꯅꯕ ꯆꯠꯊꯔꯛꯄꯗ ꯃꯁꯤꯅ ꯇꯝꯂꯤꯕꯁꯤꯡ ꯑꯗꯨꯗ ꯑꯦꯛꯇꯤꯚ ꯄꯥꯔꯇꯤꯁꯤꯄꯦꯟꯠ ꯑꯃ ꯑꯣꯏꯅ ꯌꯥꯎꯁꯟꯕ ꯉꯝꯃꯤ꯫ ꯁ꯭ꯀꯨꯜ ꯕꯦꯁ ꯑꯦꯁꯦꯁꯃꯦꯟ ꯁꯤꯃ ꯊꯤꯔꯛꯈꯤꯒꯦ ꯉꯥꯛꯇꯪ꯫ ꯚꯤꯗꯤꯑꯣ ꯁꯥꯡꯗꯅꯕꯗꯤ ꯍꯣꯠꯅꯔꯤꯅꯦ, ꯑꯗꯨꯒ ꯁꯥꯡꯅꯅꯕ ꯄꯣꯠꯁꯦ ꯑꯗꯨꯝ ꯊꯣꯛꯂꯛꯑꯦꯕ꯫ School base assessment. ꯑꯁꯦꯡꯕꯗꯤ ꯑꯩꯁꯦ ꯊꯕꯛ ꯑꯃ ꯆꯠꯂꯨꯔꯒ ꯑꯃꯨꯛ ꯁꯦꯝꯕꯀꯣ, ꯃꯌꯥꯝꯅ ꯁꯦꯝꯕꯤꯔꯛꯑꯣ ꯍꯥꯏꯔꯛꯄꯗꯨꯗ ꯑꯩꯗꯣ ꯀꯩꯅꯣ ꯇꯧꯗꯅ ꯁꯦꯝꯗꯕ ꯌꯥꯗꯦ ꯍꯥꯏꯅ ꯈꯜꯂꯒ ꯑꯩ ꯁꯦꯝꯕꯅꯦ꯫ ꯚꯤꯗꯤꯑꯣꯁꯦ ꯄꯣꯁ ꯇꯧꯔꯒ ꯊꯝꯃꯁꯨ ꯌꯥꯕꯅꯦꯕ, ꯑꯗꯣ ꯑꯩꯅ ꯁꯤ ꯊꯤ ꯂꯩꯔꯦ꯫ ꯁꯥꯇ꯭ꯔꯁꯤꯡ ꯑꯃꯁꯨꯡ ꯑꯣꯖꯥꯁꯤꯡ ꯑꯅꯤꯒꯤ ꯃꯔꯛ ꯄ꯭ꯔꯃꯣꯁꯟ ꯑꯣꯐ ꯑꯣꯇꯣꯅꯣꯃꯤꯗ, Aꯒ Bꯒꯁꯦ ꯆꯨꯝꯗꯣꯏꯕ ꯁꯤꯁꯦ꯫ Aꯅꯦ Bꯅꯦ, ꯑꯗꯨꯗꯤ AB ꯌꯥꯎꯕ 3, 112, 112꯫ ꯂꯣꯟ ꯇꯝꯕꯒꯤ ꯐꯥꯎꯟꯗꯦꯁꯟ ꯑꯣꯏꯅ ꯋꯥꯍꯩꯁꯤꯡ ꯑꯃꯁꯨꯡ ꯋꯥꯍꯩꯒꯤ ꯆꯥꯡꯁꯤꯡ ꯆꯥꯎꯈꯠꯄꯁꯤ ꯂꯣꯟ ꯇꯝꯕꯤꯕꯗ ꯀꯔꯝꯕ ꯑꯦꯄ꯭ꯔꯣꯆꯅ? ꯋꯥꯔꯗ ꯑꯃꯁꯨꯡ ꯋꯥꯔꯗꯀꯤ ꯆꯥꯡꯁꯤꯡꯗꯣ ꯂꯦꯛꯁꯤꯀꯦꯜ ꯑꯦꯄ꯭ꯔꯣꯆ꯫ ꯏꯪꯂꯤꯁꯇ ꯄꯤꯊꯣꯔꯛꯑꯒꯗꯤ ꯌꯥꯝ ꯂꯥꯏꯕ, ꯑꯗꯨꯒ ꯏꯃꯥꯔꯣꯟꯗ ꯑꯃꯨꯛ ꯁꯨꯃꯥꯏꯅ ꯑꯥꯔꯊ ꯍꯟꯖꯤꯜꯂꯛꯑꯒꯗꯤ ꯍꯦꯟꯅ ꯂꯨꯁꯟꯕꯁꯨ ꯑꯗꯨꯝ ꯐꯥꯎꯕꯅꯤꯀꯣ꯫ ꯑꯩꯈꯣꯏꯒꯤ ꯅꯨꯡꯉꯥꯏꯇꯕ ꯍꯥꯏꯕꯨ ꯁꯤꯅꯤ꯫ 113, ꯀ꯭ꯂꯥꯁ 7ꯒꯤ ꯑꯣꯖꯥ ꯑꯃꯅ ꯋꯥꯍꯩ ꯄꯔꯦꯡ ꯇꯔꯦꯠ ꯑꯇꯦꯟꯕ ꯇꯦꯛꯁ ꯑꯗꯨꯗꯒꯤ ꯄꯥꯊꯣꯔꯛꯏ, ꯑꯗꯨꯒ ꯃꯗꯨ ꯃꯍꯥꯛꯅ ꯆꯦꯛꯁꯤꯟꯅ ꯇꯥꯅꯕ ꯇꯝꯂꯤ꯫ ꯑꯗꯨꯗ ꯍꯥꯏꯔꯝꯃꯤ ꯑꯃꯁꯨꯡ ꯇꯦꯛꯁ ꯑꯗꯨ ꯅꯧꯍꯧꯅꯅ ꯃꯗꯨꯒ ꯌꯥꯔꯤꯕ ꯃꯈꯩ ꯅꯛꯁꯤꯟꯅꯕ ꯃꯑꯣꯡꯗ ꯁꯦꯝꯅꯕ ꯍꯥꯏꯔꯝꯃꯤ꯫ ꯆꯞ ꯃꯥꯟꯅꯕ ꯇꯦꯛꯁ ꯑꯗꯨ ꯅꯠꯇꯕ ꯃꯑꯣꯡꯗ꯫ ꯃꯁꯤꯒꯤ ꯊꯧꯔꯥꯡ ꯑꯁꯤꯕꯨ ꯀꯔꯤ ꯀꯧꯕꯒꯦ? ꯃꯁꯤ ꯄꯦꯔꯥꯒ꯭ꯔꯥꯐ ꯗꯤꯛꯇꯦꯁꯟ꯫ ꯑꯩꯅ ꯑꯇꯣꯞꯄ ꯑꯃ ꯈꯣꯠꯂꯣ, ꯕꯇꯟ ꯑꯣꯐ ꯈꯔ ꯈꯣꯠꯆꯟꯕ꯫ 114 ꯂꯥꯛꯀꯦ꯫ 114, ꯄ꯭ꯔꯣꯁꯤꯖꯔꯦꯜ ꯅꯣꯂꯦꯖ ꯍꯥꯏꯕꯁꯤ ꯃꯈꯥꯗ ꯄꯤꯔꯤꯕ ꯋꯥꯔꯣꯜꯁꯤꯡ ꯑꯁꯤꯗꯒꯤ ꯀꯔꯝꯕꯅ ꯒ꯭ꯔꯥꯃꯔ ꯇꯝꯕꯤꯕꯒꯤ ꯀꯟꯇꯦꯛꯁꯇ ꯐꯖꯅ ꯁꯟꯗꯣꯛꯅ ꯇꯥꯛꯄꯒꯦ? Grammatical form.